ꯑꯍꯥꯟꯕꯃꯛꯇꯗ ꯈ꯭ꯋꯥꯏ ꯃꯌꯥꯝꯕꯨ ꯃꯅꯤꯄꯨꯔꯤ ꯋꯥꯔꯤꯒꯤ ꯂꯩꯀꯣꯜꯒꯤ ꯆꯦꯅꯦꯜꯅ ꯇꯔꯥꯝꯅ ꯑꯣꯛꯆꯕ ꯂꯣꯏꯅ ꯏꯀꯣꯛꯅꯣꯅ ꯈꯨꯔꯨꯝꯖꯔꯤ꯫ ꯃꯃꯥꯡꯗ ꯊꯥꯒꯠꯆꯈ꯭ꯔꯕ ꯋꯥꯔꯤ ꯅꯥꯊꯩꯈ꯭ꯔꯕ ꯏꯆꯦꯜ ꯍꯥꯏꯅ ꯃꯤꯡꯊꯣꯟꯕ ꯋꯥꯔꯤ ꯃꯆꯥ ꯑꯁꯤꯒꯤ ꯑꯅꯤꯁꯨꯕ ꯁꯔꯨꯛ ꯄꯨꯗꯨꯅ ꯂꯥꯛꯆꯔꯤ꯫ ꯆꯦꯅꯦꯜ ꯑꯁꯤꯕꯨ ꯅꯨꯡꯁꯤꯕꯤꯗꯨꯅ ꯈ꯭ꯋꯥꯏ ꯃꯌꯥꯝꯅ ꯁꯄꯣꯔꯠ ꯇꯧꯕꯤꯔꯝꯃꯨ, ꯂꯥꯏꯛ ꯇꯧꯕꯤꯗꯨꯅ ꯃꯄꯨꯡ ꯐꯥꯕ ꯆꯦꯅꯦꯜ ꯑꯃ ꯑꯣꯏꯍꯟꯕꯤꯌꯨ꯫ ꯃꯤꯌꯥꯝꯒꯤꯗꯃꯛ ꯉꯥꯏꯍꯥꯛ ꯄꯣꯊꯥꯅꯅꯕꯒꯤꯗꯃꯛ ꯍꯧꯖꯤꯛ ꯅꯥꯊꯩꯈ꯭ꯔꯕ ꯏꯆꯦꯜꯒꯤ ꯑꯅꯤꯁꯨꯕ ꯁꯔꯨꯛ ꯑꯗꯨ ꯍꯧꯖꯤꯛ ꯇꯥꯃꯤꯟꯅꯔꯁꯤ꯫ ꯅꯨꯃꯤꯠꯇꯨꯒꯤ ꯅꯨꯃꯤꯗꯥꯡꯗꯨ ꯇꯣꯟꯗꯣꯟꯕ ꯃꯥꯒꯤ ꯀꯥꯗ ꯋꯥꯈꯜ ꯃꯌꯥꯝ ꯑꯃ ꯈꯟꯕ ꯍꯧꯔꯛꯏ꯫ ꯉꯁꯥꯏꯒꯤ ꯏꯇꯥꯎ ꯕꯤꯀꯦꯟ ꯍꯣꯏꯗ ꯂꯥꯛꯂꯝꯕ ꯅꯨꯄꯤꯗꯨꯗꯤ ꯌꯦꯡꯕꯗ ꯍꯥꯏꯐꯦꯠꯇꯤ ꯐꯖꯩꯍꯦ, ꯃꯁꯤ ꯑꯣꯏꯅ ꯍꯦꯛꯇ ꯍꯥꯏꯔꯁꯤꯔꯥ? ꯇꯣꯟꯗꯣꯟꯕꯅ ꯋꯥꯈꯜ ꯈꯜꯂꯤꯉꯩ ꯇꯟꯖꯥꯗꯨꯗ ꯇꯣꯟꯗꯣꯟꯕꯒꯤ ꯃꯃꯥ ꯄ꯭ꯔꯚꯥꯁꯨ ꯆꯪꯂꯛꯇꯨꯅ ꯇꯣꯟꯗꯣꯟꯕꯗ ꯍꯥꯏꯔꯛꯏ, "ꯏꯕꯨꯡꯉꯣ, ꯅꯪꯕꯨ ꯀꯥꯡꯈꯟꯒ ꯊꯥꯔꯒ ꯇꯨꯝꯃꯨꯗꯅ?" ꯇꯣꯟꯗꯣꯟꯕꯅ ꯑꯃꯨꯛ ꯍꯥꯏꯔꯛꯏ, "ꯍꯣꯏ ꯏꯃꯥ, ꯑꯩ ꯀꯥꯡꯈꯟ ꯊꯥꯔꯒ ꯇꯨꯝꯂꯒꯦ." ꯋꯥꯗꯨ ꯍꯥꯏꯔꯝꯂꯒ ꯃꯃꯥ ꯄ꯭ꯔꯚꯥꯁꯨ ꯊꯣꯛꯈ꯭ꯔꯦ꯫ ꯅꯨꯃꯤꯠꯇꯨꯒꯤ ꯑꯍꯤꯡꯗꯨꯃ ꯔꯨꯁꯤꯀꯥꯒꯤ ꯋꯥꯈꯜꯗ ꯇꯨꯝꯕ ꯌꯥꯈꯤꯗꯦ꯫ ꯃꯊꯪꯒꯤ ꯅꯨꯃꯤꯠ ꯑꯃꯗꯅ ꯇꯣꯟꯗꯣꯟꯕ ꯕꯤꯀꯦꯟꯕꯨ ꯐꯣꯟꯅ ꯀꯧꯊꯣꯛꯇꯨꯅ ꯒ꯭ꯔꯤꯒ꯭ꯔꯤ ꯇꯛꯄ ꯍꯧꯔꯛꯏ꯫ ꯕꯤꯀꯦꯟꯒꯤ ꯊꯣꯡꯒꯥꯟꯗꯒꯤ ꯈꯔ ꯆꯈꯠꯂꯒ ꯂꯩꯕ ꯁꯣꯔꯣꯛꯀꯤ ꯃꯌꯥ ꯑꯃꯗ ꯃꯈꯣꯏ ꯑꯅꯤ ꯀꯟꯅ ꯋꯥꯔꯤ ꯋꯥꯇꯥꯏ ꯇꯧꯅꯔꯤ꯫ ꯃꯅꯥꯛꯇ ꯒꯥꯔꯤ ꯃꯆꯥ ꯑꯃꯁꯨ ꯈꯥꯝꯂꯤ꯫ ꯇꯣꯟꯗꯣꯟꯕ ꯃꯥꯒꯤ ꯃꯔꯨꯞ ꯕꯤꯀꯦꯟꯗ ꯋꯥ ꯑꯃꯨꯛ ꯍꯥꯏꯔꯛꯏ, "ꯏꯇꯥꯎ, ꯅꯣꯏ ꯊꯥꯖꯒꯤ ꯃꯃꯥꯟꯅꯕꯤ ꯔꯨꯁꯤꯀꯥꯒꯤ ꯐꯣꯟ ꯅꯝꯕꯔꯗꯣ ꯑꯃꯨꯛꯇ ꯄꯤꯔꯛꯎꯕ꯫ ꯅꯍꯥꯟꯁꯨ ꯄꯤꯔꯛꯀꯅꯤ ꯍꯥꯏꯔꯒ ꯁꯨꯡꯄꯤ ꯄꯤꯔꯛꯇꯦ꯫ ꯕꯤꯀꯦꯟꯅ ꯑꯩ ꯀꯥꯎꯊꯣꯛꯂꯨꯔꯕ ꯑꯗꯨꯅꯅꯤ." ꯑꯗꯨꯗꯒꯤ ꯕꯤꯀꯦꯟꯅ ꯋꯥ ꯃꯈꯥ ꯇꯥꯔꯛꯏ, "ꯃꯔꯨꯞ ꯇꯣꯟꯗꯣꯟꯕ, ꯑꯩꯉꯣꯟꯗꯗꯤ ꯌꯥꯎꯗꯦꯕ, ꯑꯩꯈꯣꯏ ꯊꯥꯖꯗꯗꯤ ꯌꯥꯎꯔꯝꯒꯅꯤ." ꯇꯣꯟꯗꯣꯟꯕꯅ ꯑꯃꯨꯛ ꯍꯥꯏꯔꯛꯏ, "ꯑꯗꯨꯗꯤ ꯅꯪ ꯍꯣꯔꯦꯟ ꯅꯣꯏ ꯊꯥꯖꯗꯒꯤ ꯈꯔ ꯂꯧꯔꯛꯂꯒ ꯋꯥꯆꯞꯇ ꯈꯔ ꯊꯥꯕꯤꯔꯛꯀꯦꯔꯥ?" "ꯃꯔꯨꯞ ꯕꯤꯀꯦꯟ, ꯅꯍꯥꯟ ꯅꯣꯏ ꯌꯨꯝꯗ ꯑꯩ ꯂꯥꯛꯂꯝꯃꯤꯗꯅ, ꯃꯗꯨꯒꯤ ꯑꯍꯤꯡꯗꯨꯃ ꯑꯩ ꯇꯨꯝꯕꯒ ꯑꯃꯠꯇ ꯌꯥꯗꯦꯗ꯫ ꯃꯥꯒꯤ ꯋꯥꯈꯜꯗ ꯑꯩ ꯄꯨꯡꯉꯥꯎ ꯉꯥꯎꯈ꯭ꯔꯦ." ꯑꯗꯨꯗꯒꯤ ꯕꯤꯀꯦꯟꯅ ꯋꯥ ꯃꯈꯥ ꯇꯥꯔꯛꯏ, "ꯏꯇꯥꯎ, ꯃꯁꯥ ꯇꯥꯗꯅ ꯋꯥꯈꯜꯅ ꯄꯨꯡꯁꯥꯗ ꯁꯥꯒꯠꯂꯒ ꯃꯟꯗꯪ ꯆꯨꯕꯒꯤ ꯊꯕꯛꯇꯣ ꯀꯥꯟꯅꯗꯕꯅꯤꯗ, ꯃꯃꯩꯊꯪꯗ ꯉꯥꯎꯗꯨꯅ ꯆꯠꯆꯅꯤꯀꯣ." ꯑꯗꯨꯗꯒꯤ ꯇꯣꯟꯗꯣꯟꯕꯅ ꯍꯥꯏꯔꯛꯏ, "ꯃꯔꯨꯞꯅ ꯈꯔ ꯊꯨꯅ ꯃꯥꯒꯤ ꯄꯥꯎ ꯐꯥꯎꯅꯅꯕ ꯁꯤꯜꯂꯣ, ꯉꯥꯎꯗꯨꯅ ꯆꯠꯇꯅꯕ." ꯑꯗꯨꯗꯒꯤ ꯇꯣꯟꯗꯣꯟꯕꯒ ꯕꯤꯀꯦꯟꯒ ꯉꯥꯏꯍꯥꯛ ꯋꯥꯔꯤ ꯋꯥꯇꯥꯏ ꯇꯧꯔꯕ ꯃꯇꯨꯡꯗ ꯃꯥꯒꯤ ꯊꯕꯛ ꯆꯠꯅꯈ꯭ꯔꯦ꯫ ꯅꯨꯃꯤꯠꯇꯨꯃꯁꯨ ꯍꯧꯈ꯭ꯔꯦ꯫ ꯃꯊꯪꯒꯤ ꯅꯨꯃꯤꯠ ꯑꯃꯗꯅ ꯊꯥꯖꯅ ꯐꯤ ꯁꯥꯔꯤꯉꯩꯗ ꯃꯥꯒꯤ ꯃꯕꯨꯡ ꯕꯤꯀꯦꯟꯅ ꯊꯥꯖꯗ ꯋꯥ ꯑꯃ ꯍꯥꯏꯔꯛꯏ, "ꯕꯦꯝꯃ, ꯅꯪꯒꯤ ꯅꯃꯥꯟꯅꯕꯤ ꯑꯩꯈꯣꯏ ꯌꯨꯝꯗ ꯅꯍꯥꯟ ꯅꯣꯡꯃ ꯂꯥꯛꯂꯝꯕꯤ ꯅꯨꯄꯤ ꯃꯃꯤꯡꯗꯨꯅ ꯀꯔꯤ ꯍꯥꯏꯕ?" ꯊꯥꯖꯅ, "ꯔꯨꯁꯤꯀꯥꯔꯣ?" ꯕꯤꯀꯦꯟꯅ, "ꯍꯣꯏ ꯃꯥꯅꯦ, ꯑꯗꯣ ꯃꯥꯒꯤ ꯐꯣꯟ ꯅꯝꯕꯔꯗꯨ ꯑꯃꯨꯛꯇ ꯄꯤꯔꯛꯀꯦꯔꯥ?" ꯑꯗꯨꯗꯒꯤ ꯊꯥꯖꯅ ꯑꯃꯨꯛ ꯋꯥ ꯃꯈꯥ ꯇꯥꯔꯛꯏ, "ꯑꯗꯨꯕꯨ ꯀꯔꯤꯒꯤꯅꯣ ꯇꯥꯆꯧ?" ꯕꯤꯀꯦꯟꯅ, "ꯍꯦꯔꯥ, ꯑꯇꯩ ꯀꯔꯤꯒꯤꯁꯨ ꯅꯠꯇꯦꯗ, ꯑꯩꯒꯤ ꯃꯔꯨꯞ ꯇꯣꯟꯗꯣꯟꯕꯗꯣ ꯃꯥꯅ ꯀꯟꯅ ꯑꯃꯨꯛꯇ ꯍꯥꯏꯕꯤꯌꯨ, ꯃꯥꯅ ꯄꯥꯝꯃꯤ ꯅꯨꯡꯁꯤ ꯑꯁꯤꯅꯤ." ꯊꯥꯖꯅ, "ꯇꯥꯆꯧ, ꯑꯩ ꯃꯉꯣꯟꯗ ꯑꯃꯨꯛꯇ ꯍꯪꯈꯤꯒꯦ, ꯑꯗꯨꯒ ꯍꯥꯏꯔꯛꯀꯦ." ꯋꯥꯗꯨ ꯍꯥꯏꯔꯛꯄꯗꯨꯗ ꯕꯤꯀꯦꯟ ꯋꯥ ꯃꯈꯥ ꯑꯃꯨꯛ ꯁꯝꯊꯗꯕꯤꯗ ꯏꯃꯨꯡꯗ ꯆꯪꯈ꯭ꯔꯦ꯫ ꯑꯗꯨꯗꯒꯤ ꯊꯥꯖꯅ ꯋꯥꯈꯜ ꯌꯥꯝꯅ ꯊꯣꯏꯅ ꯈꯟꯗꯕꯤꯗ ꯔꯨꯁꯤꯀꯥꯗ ꯐꯣꯟ ꯇꯧꯏ꯫ ꯐꯣꯟ ꯑꯣꯛꯇꯨꯅ ꯔꯨꯁꯤꯀꯥꯅ ꯄꯥꯎꯈꯨꯝ ꯄꯤꯔꯛꯏ, "ꯀꯔꯤ ꯍꯥꯏꯒꯦ ꯊꯥꯖ?" ꯊꯥꯖꯅ, "ꯑꯇꯩ ꯀꯔꯤꯁꯨ ꯅꯠꯇꯦꯗ, ꯑꯩꯈꯣꯏ ꯇꯥꯃꯣꯒ ꯇꯤꯟꯅꯕ ꯇꯣꯟꯗꯣꯟꯕꯗꯣ, ꯃꯗꯨꯅꯅꯦ ꯅꯪꯒꯤ ꯐꯣꯟ ꯅꯝꯕꯔ ꯑꯃꯨꯛꯇ ꯄꯤꯌꯨ ꯍꯥꯏꯔꯤꯕ." ꯔꯨꯁꯤꯀꯥꯅ, "ꯇꯣꯟꯗꯣꯟꯕ ꯍꯥꯏꯕꯗꯤ?" ꯊꯥꯖꯅ, "ꯅꯍꯥꯟ ꯅꯣꯡꯃ ꯅꯪꯅ ꯐꯤ ꯂꯧꯕ ꯂꯥꯛꯄꯗ ꯑꯩꯈꯣই ꯌꯨꯝꯗꯒꯤ ꯊꯣꯛꯂꯛꯄ ꯅꯨꯄꯥꯗꯣ." ꯔꯨꯁꯤꯀꯥꯅ, "ꯑꯣ, ꯊꯕꯛꯀ ꯆꯥꯎꯅ ꯇꯧꯏ ꯍꯥꯏꯕꯗꯨꯔꯥ?" ꯊꯥꯖꯅ, "ꯃꯥꯅꯦ ꯃꯥꯅꯦ." ꯔꯨꯁꯤꯀꯥꯅ, "ꯑꯗꯨ ꯑꯣꯏꯔꯕꯁꯨ ꯐꯣꯟ ꯅꯝꯕꯔꯗꯤ ꯄꯤꯔꯨꯈꯤꯅꯨꯗ, ꯅꯣꯡꯃ ꯑꯩꯈꯣꯏꯔꯣꯝꯗ ꯀꯣꯏꯔꯛꯑꯣ ꯍꯥꯏꯌꯣ, ꯑꯗꯨꯅ ꯐꯅꯤ." ꯊꯥꯖꯅ, "ꯐꯅꯤ, ꯑꯩ ꯍꯥꯏꯈ꯭ꯔꯒꯦ." ꯇꯣꯟꯗꯣꯟꯕꯗꯤ ꯁꯣꯝꯗ ꯁꯨꯇꯤ ꯂꯣꯏꯒꯗꯕ ꯅꯨꯃꯤꯠ 10ꯅꯤꯗ ꯉꯥꯏꯔꯕꯅꯤ꯫ ꯄꯨꯡꯁꯨ 3:30 ꯇꯥꯕ ꯑꯗꯨꯋꯥꯏꯗꯅꯤ꯫ ꯐꯤ ꯅꯥꯟꯅ ꯁꯦꯠꯂꯒ ꯊꯣꯛꯂꯛꯄꯗꯨꯗ ꯃꯃꯥ ꯄ꯭ꯔꯚꯥꯅ ꯍꯪꯉꯤ, "ꯏꯕꯨꯡꯉꯣ, ꯅꯪꯕꯨ ꯍꯧꯖꯤꯛꯅ ꯀꯗꯥꯏꯗ ꯆꯠꯇꯣꯏꯅꯣ? ꯍꯟꯗꯛ ꯁꯨꯇꯤꯒ ꯊꯣꯛꯂꯛꯄꯁꯤꯗꯤ ꯌꯨꯝꯗꯒ ꯅꯦꯅꯥ ꯇꯥꯅ ꯋꯥꯔꯤ ꯊꯣꯏꯅ ꯁꯥꯕ ꯐꯪꯗꯦꯗ, ꯏꯆꯥꯕꯨ ꯀꯩꯗꯧꯔꯒꯦ?" ꯇꯣꯟꯗꯣꯟꯕꯅ, "ꯏꯃꯥ, ꯀꯔꯤꯁꯨ ꯇꯧꯗꯦꯗ. ꯏꯃꯥ, ꯑꯩ ꯏꯃꯥꯒꯤ ꯁꯦꯕꯥ ꯐꯖꯅ ꯇꯧꯒꯗꯕ ꯅꯃꯧ ꯅꯨꯄꯤ ꯑꯃ ꯊꯤꯕ ꯀꯟꯅ ꯆꯠꯂꯤ."
ꯑꯗꯨꯗꯒꯤ ꯃꯃꯥ ꯄꯔꯕꯥꯅ ꯋꯥ ꯃꯈꯥ ꯇꯥꯔꯛꯏ, ꯏꯃꯥꯅ ꯅꯪꯒꯤꯗꯃꯛ ꯀꯔꯤꯒꯨꯝꯕ ꯑꯃꯗꯤ ꯈꯜꯂꯤꯗꯣ? ꯇꯣꯟꯗꯣꯟꯕꯅ, ꯏꯃꯥꯅ ꯀꯔꯤ ꯈꯜꯂꯤꯅꯣ? ꯄꯔꯕꯥꯅ, ꯑꯩꯒꯤ ꯏꯃꯥꯟꯅꯕꯤꯒꯤ ꯃꯆꯥꯅꯨꯄꯤ ꯑꯃ ꯂꯩ. ꯍꯧꯖꯤꯛꯅ ꯃꯆꯥꯅꯨꯄꯤꯗꯨ ꯑꯣꯖꯥ ꯑꯣꯏꯔꯤ. ꯃꯇꯣꯝꯇ ꯄꯣꯛꯄꯤꯅꯤ. ꯃꯕꯨꯡ ꯑꯅꯤꯒꯤ ꯏꯇꯣꯟ ꯇꯣꯟꯕꯤꯅꯤ. ꯑꯩꯅ ꯈꯔꯗꯤ ꯍꯧꯗꯣꯛꯂꯨꯔꯕꯅꯤ. ꯇꯣꯟꯗꯣꯟꯕꯅ, ꯏꯃꯥ, ꯌꯥꯔꯦꯗ. ꯃꯗꯨ ꯍꯥꯏꯔꯨꯔꯅꯨꯗ. ꯍꯌꯦꯡꯋꯥꯏ ꯃꯗꯨ ꯅꯨꯡꯉꯥꯏꯔꯣꯏꯗ. ꯏꯃꯥꯒꯤ ꯅꯈꯨꯠ ꯆꯥꯅ ꯁꯦꯕꯥ ꯇꯧꯒꯗꯕ ꯅꯃꯧ ꯅꯨꯄꯤꯗꯣ ꯑꯩ ꯑꯗꯨꯝ ꯊꯤꯖꯔꯛꯀꯦ. ꯃꯃꯥ ꯄꯔꯕꯥꯅ ꯃꯁꯤ ꯑꯉꯥꯡꯁꯤꯗꯤ. ꯃꯃꯥ ꯄꯔꯕꯥꯅ ꯋꯥꯗꯨ ꯍꯥꯏꯕ ꯂꯣꯏꯕꯃꯛꯇꯗ ꯇꯣꯟꯗꯣꯟꯕꯁꯨ ꯄ꯭ꯔꯞ ꯃꯥꯒꯤ ꯒꯥꯔꯤ ꯑꯦꯛꯇꯤꯚꯥꯗ ꯊꯧꯗꯣꯛꯇꯨꯅ ꯕꯤꯀꯦꯟ ꯍꯣꯏ ꯇꯝꯅ ꯆꯠꯂꯤ. ꯕꯤꯀꯦꯟꯒꯤ ꯃꯌꯨꯝ ꯌꯧꯕꯃꯛꯇꯗ ꯕꯤꯀꯦꯟꯒꯤ ꯃꯆꯟꯅꯨꯄꯤ ꯊꯥꯖꯅ ꯅꯣꯕꯥꯞ ꯃꯦꯠꯇꯨꯅ ꯆꯥꯅꯅꯕ ꯁꯦꯝ ꯁꯥꯕ ꯇꯧꯔꯝꯃꯤ. ꯕꯤꯀꯦꯟꯗꯤ ꯃꯥꯒꯤ ꯀꯥꯗ ꯀꯟꯅ ꯇꯨꯝꯂꯤ. ꯊꯥꯖꯅ ꯍꯥꯎꯞ ꯇꯧꯕ ꯃꯤꯅꯣꯛ ꯑꯃꯒ ꯇꯧꯔꯗꯨꯅ ꯍꯥꯏꯔꯛꯏ, ꯇꯥꯃꯣ ꯀꯣꯏꯔꯛꯂꯤꯔꯣ? ꯇꯣꯟꯗꯣꯟꯕꯅ, ꯀꯣꯏꯔꯛꯂꯤꯅꯤ. ꯊꯥꯖꯅ, ꯅꯣꯕꯥꯞ ꯃꯦꯠꯄ ꯆꯥꯈꯤꯁꯤ. ꯇꯣꯟꯗꯣꯟꯕꯅ, ꯅꯣꯏ ꯇꯥꯆꯧꯗꯤ? ꯊꯥꯖꯅ, ꯃꯥꯒꯤ ꯀꯥꯗ ꯍꯤꯞꯂꯝꯒꯅꯤ. ꯗꯗꯥ, ꯃꯣꯔꯥꯁꯤꯗ ꯉꯥꯏꯍꯥꯛꯇ ꯐꯝꯃꯨꯁꯦ. ꯊꯥꯖꯅ ꯋꯥꯗꯨ ꯍꯥꯏꯔꯛꯄꯗꯨꯗ ꯇꯣꯟꯗꯣꯟꯕ ꯃꯣꯔꯥꯗꯨꯗ ꯐꯝꯃꯤ. ꯑꯗꯨꯗꯒꯤ ꯇꯣꯟꯗꯣꯟꯕꯅ ꯋꯥ ꯃꯈꯥ ꯇꯥꯔꯛꯏ, ꯑꯗꯣ ꯊꯥꯖ, ꯅꯣꯏ ꯗꯗꯥꯅ ꯅꯪꯉꯣꯟꯗ ꯀꯩꯅꯣꯝꯃ ꯍꯥꯏꯔꯛꯇ꯭ꯔꯣ? ꯋꯥꯗꯨ ꯍꯥꯏꯔꯛꯄꯗꯨꯗ ꯊꯥꯖꯅ, ꯗꯗꯥ ꯐꯝꯂꯝꯃꯣ. ꯑꯩ ꯏꯃꯨꯡꯗꯒꯤ ꯅꯣꯕꯥꯞ ꯃꯦꯠꯄ ꯍꯥꯞꯅꯅꯕ ꯄ꯭ꯂꯦꯠ ꯑꯃ ꯂꯧꯊꯣꯛꯎꯈꯤꯒꯦ. ꯑꯗꯨꯒ ꯑꯩ ꯀꯣꯟꯅ ꯍꯥꯏꯔꯒꯦ. ꯊꯥꯖ ꯏꯃꯨꯡꯗ ꯄ꯭ꯂꯦꯠ ꯂꯧꯊꯣꯛꯄ ꯆꯪꯈꯤ. ꯑꯗꯨꯗꯒꯤ ꯇꯣꯟꯗꯣꯟꯕꯅ ꯋꯥꯈꯜꯗ ꯑꯃꯨꯛ ꯈꯜꯂꯛꯏ, ꯕꯤꯀꯦꯟꯅ ꯀꯔꯤꯝꯇ ꯍꯥꯏꯗ꯭ꯔꯖꯥꯠꯂ ꯇꯧꯔꯤꯁꯤꯕꯣ? ꯑꯩꯒꯤꯁꯤ ꯑꯔꯦꯝꯕꯗ ꯇꯥꯔꯒꯗ꯭ꯔꯥ? ꯇꯟꯖꯥꯗꯨꯗ ꯕꯤꯀꯦꯟꯁꯨ ꯇꯨꯝꯂꯝꯕꯗꯒꯤ ꯍꯧꯒꯠꯂꯛꯇꯨꯅ ꯃꯄꯥꯟꯒꯤ ꯃꯥꯡꯒꯣꯟꯗ ꯊꯣꯛꯂꯛꯏ. ꯊꯥꯖꯁꯨ ꯏꯀꯥꯟ ꯀꯥꯟꯅꯗꯅ ꯊꯣꯛꯂꯛꯏ. ꯕꯤꯀꯦꯟꯅ ꯋꯥ ꯑꯃꯨꯛ ꯍꯥꯏꯔꯛꯏ, ꯏꯇꯥꯎ, ꯀꯗꯥꯏ ꯆꯠꯂꯨꯔꯕ? ꯉꯁꯤꯗꯤ ꯀꯔꯤ ꯃꯊꯦꯜ ꯇꯧꯔꯛꯄ? ꯊꯥꯖꯅ ꯅꯣꯕꯥꯞ ꯃꯦꯠꯄ ꯈꯔ ꯍꯥꯞꯂꯒ ꯇꯣꯟꯗꯣꯟꯕꯗ ꯄꯤ. ꯑꯗꯨꯗꯒꯤ ꯊꯥꯖꯅ ꯑꯃꯨꯛ ꯍꯥꯏꯔꯛꯏ, ꯗꯗꯥ ꯆꯥꯁꯤꯜꯂꯣ ꯍꯩ ꯃꯦꯠꯄꯗꯣ. ꯑꯗꯨꯗꯒꯤ ꯇꯣꯟꯗꯣꯟꯕꯅ ꯋꯥ ꯃꯈꯥ ꯇꯥꯔꯛꯏ, ꯀꯔꯤꯁꯨ ꯆꯠꯇꯦꯗ, ꯅꯣꯏꯗ ꯁꯨꯝ ꯂꯥꯛꯏꯕꯁꯤꯅꯤ. ꯉꯁꯤꯗꯤ ꯏꯔꯣꯟꯕ ꯑꯣꯏꯅ ꯍꯣꯠꯅꯔꯛꯂꯦ. ꯇꯣꯟꯗꯣꯟꯕꯅ ꯋꯥꯗꯨ ꯍꯥꯏꯔꯛꯄꯗꯨꯗ ꯕꯤꯀꯦꯟꯅ ꯋꯥ ꯑꯃꯨꯛ ꯍꯥꯏꯔꯛꯏ, ꯐꯝꯃꯝꯃꯨ ꯏꯇꯥꯎ, ꯑꯩ ꯃꯄꯥꯟꯒꯤ ꯄꯨꯈ꯭ꯔꯤ ꯑꯆꯧꯕꯁꯤꯗ ꯑꯃꯨꯛꯇ ꯂꯨꯖꯔꯨꯈꯤꯒꯦ. ꯑꯩꯈꯣꯏ ꯊꯥꯖꯒ ꯋꯥꯔꯤ ꯁꯥꯟꯅꯔꯝꯃꯣ. ꯋꯥꯗꯣ ꯍꯥꯏꯔꯝꯂꯒ ꯕꯤꯀꯦꯟ ꯏꯔꯨꯖꯕ ꯊꯣꯛꯈ꯭ꯔꯦ. ꯑꯗꯨꯗꯒꯤ ꯇꯣꯟꯗꯣꯟꯕꯅ ꯅꯣꯕꯥꯞ ꯃꯦꯠꯄ ꯆꯥꯅ ꯍꯥꯏꯔꯛꯏ, ꯑꯗꯣ ꯊꯥꯖ, ꯑꯉꯥꯡ ꯑꯣꯏꯔꯤꯉꯩ ꯄꯨꯟꯁꯤꯗꯣ ꯌꯥꯝ ꯅꯨꯡꯁꯤꯀꯣ. ꯑꯋꯥꯕ ꯑꯃꯠꯇꯁꯨ ꯈꯪꯗꯦꯀꯣ. ꯑꯗꯨꯗꯒꯤ ꯊꯥꯖꯅ ꯑꯃꯨꯛ ꯍꯥꯏꯔꯛꯏ, ꯄꯨꯟꯁꯤꯒꯤ ꯈꯣꯡꯆꯠ ꯍꯥꯏꯕꯁꯤꯗꯤ ꯑꯉꯥꯡ ꯑꯣꯏꯔꯝꯕꯗꯒꯤ ꯑꯃꯨꯛ ꯃꯊꯪ ꯆꯥꯎꯈꯠꯂꯛꯇꯨꯅ ꯖꯨꯕꯣꯟ ꯃꯇꯝ ꯄꯥꯈꯪ ꯂꯩꯁꯥꯕꯤ ꯑꯃꯨꯛ ꯑꯣꯏꯔꯛꯂꯤꯕꯁꯤꯅꯤ. ꯑꯗꯨꯗꯒꯤ ꯇꯣꯟꯗꯣꯟꯕꯅ ꯑꯃꯨꯛ ꯍꯥꯏꯔꯛꯏ, ꯑꯗꯣ ꯊꯥꯖ, ꯅꯣꯏ ꯗꯗꯥꯅ ꯀꯩꯅꯣꯝꯃ ꯍꯥꯏꯔꯛꯇ꯭ꯔꯣ? ꯊꯥꯖꯅ, ꯔꯨꯁꯤꯀꯥꯒꯤ ꯐꯣꯟ ꯅꯝꯕꯔ ꯄꯤꯌꯨ ꯍꯥꯏꯕꯒꯤ ꯋꯥꯐꯝꯗꯣ ꯉꯁꯤꯗꯤ ꯑꯩ ꯐꯖꯅ ꯍꯥꯏꯔꯒꯦ. ꯗꯗꯥ ꯂꯥꯛꯄꯒ ꯇꯥꯟ ꯆꯞ ꯆꯥꯅꯔꯦ. ꯗꯗꯥ, ꯋꯥꯔꯤꯗꯣ ꯍꯥꯏꯔꯛꯑꯒꯦ. ꯐꯣꯟ ꯅꯝꯕꯔꯗꯤ ꯄꯤꯔꯨꯈꯤꯅꯨ. ꯔꯨꯁꯤꯀꯥ ꯍꯣꯏꯔꯣꯝꯗ ꯍꯥꯟꯅ ꯀꯣꯏꯔꯛꯂꯣ. ꯍꯥꯟꯅ ꯁꯛꯈꯪ ꯃꯥꯏꯈꯪꯅꯈꯤꯁꯤ ꯍꯥꯏꯔꯛꯄꯅꯤ. ꯇꯣꯟꯗꯣꯟꯕꯅ ꯅꯣꯕꯥꯞ ꯃꯦꯠꯄꯗꯨ ꯆꯥꯕ ꯇꯣꯛꯂꯗꯨꯅ ꯊꯥꯖꯒꯤ ꯄꯥꯎꯈꯨꯝ ꯄꯤꯔꯛꯏ, ꯑꯩꯗꯤ ꯊꯥꯖ, ꯁꯨꯇꯤꯁꯨ ꯂꯣꯏꯒꯗꯕ ꯅꯨꯃꯤꯠ 10ꯅꯤꯗ ꯃꯉꯥꯏꯔꯕꯅꯤ. ꯉꯁꯤ ꯅꯣꯡꯃ ꯅꯤꯅꯤ ꯂꯩꯔꯒ ꯈꯔ Thajana ꯁꯤꯟꯕꯤꯕ ꯌꯥꯒꯗ꯭ꯔꯥ? Thajana, ꯁꯨꯝꯗꯧꯔꯁꯤ, ꯗꯗꯥꯒꯤꯁꯨ ꯁꯨꯇꯤ ꯂꯣꯏꯒꯗꯕ ꯀꯨꯏꯗ꯭ꯔꯕꯅꯤꯅ ꯍꯌꯦꯡ ꯃꯊꯪꯗꯣ ꯑꯩ ꯍꯥꯟꯅ ꯃꯈꯣꯏꯔꯣꯝꯗ ꯂꯩꯔꯝꯃꯒꯦ. ꯑꯗꯨꯒ ꯗꯗꯥꯅ ꯑꯇꯣꯝꯗ ꯂꯥꯛꯂꯣ. ꯑꯩꯉꯣꯟꯗ ꯍꯥꯟꯅ ꯐꯣꯟ ꯇꯧꯔꯛꯂꯣ. ꯑꯗꯨꯗꯒꯤ ꯇꯣꯟꯗꯣꯟꯕꯅ ꯋꯥ ꯃꯈꯥ ꯇꯥꯔꯛꯏ, ꯑꯗꯣ ꯊꯥꯖ, ꯅꯣꯏ ꯗꯗꯥ ꯕꯤꯀꯦꯟꯒ ꯄꯨꯟꯅ ꯂꯥꯛꯃꯤꯟꯅꯕꯗꯤ? ꯊꯥꯖꯅ, ꯃꯗꯨ ꯀꯌꯥ ꯅꯨꯡꯉꯥꯏꯒꯗꯕ ꯃꯥꯟꯗꯦꯗ. ꯅꯨꯃꯤꯠꯇꯨ ꯃꯥꯒ ꯁꯛꯈꯪ ꯃꯥꯏꯈꯪꯅꯒꯗꯕ ꯅꯨꯃꯤꯠ ꯑꯣꯏꯕꯅꯤꯅ ꯔꯨꯁꯤꯀꯥ ꯍꯣꯏꯗ ꯆꯥꯛꯂꯦꯟ ꯑꯃ ꯁꯤꯜꯂꯝꯂꯒꯦ. ꯇꯣꯟꯗꯣꯟꯕꯅ, ꯑꯗꯣ ꯊꯥꯖ, ꯆꯥꯛ ꯆꯥꯕꯒꯤ ꯄ꯭ꯔꯣꯒ꯭ꯔꯥꯝ ꯁꯤꯟꯗꯕꯤꯗ ꯅꯨꯡꯊꯤꯟꯗ ꯑꯣꯏꯅ ꯑꯩ ꯂꯥꯛꯀꯦ, ꯃꯗꯨꯗ ꯀꯔꯤ ꯀꯥꯏꯕ ꯂꯩꯕꯒꯦ? Thajana, ꯑꯗꯣ ꯗꯗꯥ ꯇꯣꯟꯗꯣꯟꯕ, ꯀꯩꯁꯨꯕꯨꯗꯤ ꯀꯥꯏꯗꯦꯗ. ꯑꯗꯨꯗ ꯔꯨꯁꯤꯀꯥꯗꯤ ꯅꯨꯡꯊꯤꯟꯒꯤ ꯃꯇꯝꯗꯗꯤ ꯐꯤ ꯊꯥꯗꯣꯛ ꯊꯥꯖꯤꯟ ꯍꯦꯛ ꯆꯠꯄꯅꯤ. ꯇꯣꯟꯗꯣꯟꯕꯅ, ꯑꯁ, ꯂꯩꯁꯥꯕꯤꯅꯦꯅ ꯁꯦꯟ ꯐꯖꯅ ꯇꯥꯟꯕ ꯀꯟꯈ꯭ꯔꯕ ꯖꯥꯠꯅꯤꯅꯦ. ꯂꯦꯝꯅ ꯈꯛ ꯂꯩꯊꯣꯛꯇꯕꯁꯦ ꯍꯧꯖꯤꯛꯀꯤ ꯃꯇꯝꯁꯤꯗꯗꯤ ꯌꯥꯝꯅ ꯐꯈ꯭ꯔꯕ ꯖꯥꯠꯅꯤꯗ. ꯑꯗꯨꯗꯒꯤ Thajana ꯋꯥ ꯃꯈꯥ ꯇꯥꯔꯛꯏ, ꯃꯥꯗꯤ ꯃꯇꯝ ꯁꯨꯡꯃꯥꯡ ꯃꯥꯡꯍꯟꯗꯕꯅꯤ, ꯍꯣꯠꯅꯕ ꯌꯥꯝꯅ ꯀꯟꯕꯅꯤ. ꯑꯗꯣ ꯗꯗꯥ, ꯃꯈꯣꯏꯔꯣꯝꯗ ꯀꯩꯅꯣꯝꯃ ꯆꯥꯃꯤꯟꯅꯕꯒꯤꯗꯣ ꯑꯌꯨꯛꯇ ꯁꯤꯜꯂꯝꯂꯒꯦ. ꯔꯨꯁꯤꯀꯥꯒꯤ ꯌꯨꯝꯗꯒꯤ ꯈꯔ ꯆꯠꯂꯒ ꯂꯩꯕ ꯐꯖꯔꯕ ꯅꯥꯛ ꯌꯦꯠꯇ ꯌꯨꯝ ꯇꯥꯔꯒ ꯇꯨꯔꯦꯟ ꯑꯃ ꯃꯌꯥꯏꯗ ꯆꯦꯜꯂꯤ. ꯑꯗꯨꯒ ꯇꯨꯔꯦꯟꯗꯨꯒꯤ ꯅꯥꯛ ꯌꯦꯠꯇ ꯐꯖꯔꯕ ꯄꯥꯝꯕꯤ ꯍꯧꯔꯤ.
madu yenglubu oina numittumadi koibu oina chatlurosi. Adudagi tondonbana fare se Thaja adumna tawrosise. Wadu hairaga tondonbana magi money bag tagi lupa lising ani lauthoklaga Thajada pi. Matangduda Thajana karigi paisano dada ai adum phanana silam lage. Thaja paisada lau haiba yakide. Adudagi tondonbana fare se Thaja ai thoklage. Noi dada bikengi manakta amuk chatlukige. Thajana hoi fare hairaga Thaja lehaure tondonba thokre. Asum tauna numitumusu hokre. Mathangi numit amadana tondonba masa nana Thajaga phone da phaunaraba matungda Rusika hoi tamna magi Activa do thauraga chatli. Thajaga Rusika gana sak enjang thongba loiraba matungda fajana keraga lairami. Tondonba uba maktada Rusika su mapungda karigumba kharadi khanba haurai. Thajana tondonba changlakpadada wa amuk hanglai. Dada yausilaklabra tondonbana hoi hekta nekhogi leifamda changlabani. Sak silibana Rusika hoigi lekagi mamanabi amagi mayumdani. Makhoi ahum sak chaba loraduna ngaihak phamaba matungda tondonbane Thajane Rusika hoigi lekaidagi khara chatlaga leiba nak yetta yum taraga nak yetki yumdugi mayaida fajaraba turen ama lei. Turendugi wangmada fajaraba u pambi ani hauri. Mafamduda yauro matungda Thajana mafam jaga amada lehauraga Rusikaga tondonbaga wari sanari. Adudagi tondonbana Rusikada wa ama hairai. Rusika nakoi lekaise yamna fajabagi fajaba ngakta ngaire. Ai ngasida lakpagira khangde puning kase inau to noktholi. Rusikana dadana pungtha thagatpire. Dadana sum nungsibibagi tawbo oranganida. Wadu Rusikana tondonbada harakpaduda tondonbadi masada Rusikana wari sum sarakpaduda mapungda harauba asum henkalakhi. Makhoi ani lepna wari sabadu nuaitra male. Tondonba amuk phamthai Rusikana lepni. Adudagi tondonbana amuk wari makha chatharai. Adu Rusika sidagidi nakhoiromda toina adum lakpa taredana. Adudagi Rusikana amuk dada toina laktrabasu phone adum wari utai sanraga lore. Adudagi tondonbana hoi adugi budi yaida. Adudagi Rusikana ichamchamna sum tinaraga loreda. Tondonbana ha karibo. Rusikana ichamchamna sum tinaraga lore haiba. Adudagi tondonbana adu Rusika ngahan Thajana wa ama haudorakpura. Rusikana hoi haudorai. Adu dada ai khalakhige. Wadu tabada tondonba wakhan khara khalli. Adudagi tondonbana amuk hairai. Adu Rusika aidi nang adum matangda Rusika pakum pirakte. Adudagi tondonbana adu Rusika nangi phone number do ai ngasi lai ngaisida laukrage amukta pibigera. Rusikana dada tondonbana ai phone number do Thajadagi lauro. Makhoi ani wari ngaihak sanaraba matungda tondonbana magi phone lothoktuna selfie amatang nambirakera haiduna Rusikada pi. Tondonbana toren wangwa amada phamladuna Rusikana photo ama nammi. Asum tauna makhoi ani wari thoina sanadabida numit ado Rusika hogi lekaidagi Thajaga tondonbaga halakminare. Adudagi tondonbana Thajagi mapaduda khamlaga Rusikagi phone number do lawduna tondonba mayumda halakle. Mathangi numitana karibu tholagaba. Matang asida aigi wari masadi losinjare. Mathangi episode su yamna thuna puthokchanaba honajarake. Khwai mayambu aroibada amukka hanna thagatchari.